ꯍꯦꯜꯂꯣ ꯏꯆꯤꯟ ꯏꯅꯥꯎꯁꯤꯡ, ꯃꯇꯝ ꯀꯨꯏꯔꯕꯒꯤ ꯇꯨꯡꯗ ꯉꯁꯤ ꯑꯃꯨꯛꯀ ꯑꯃꯨꯛ ꯃꯨꯛꯕꯥꯡ ꯄꯨꯔꯒ ꯂꯥꯛꯑꯦꯀꯣ꯫ ꯑꯗꯣ ꯃꯌꯥꯝꯅꯗꯤ ꯃꯨꯛꯕꯥꯡ ꯇꯧꯔꯣ, ꯃꯨꯛꯕꯥꯡ ꯇꯧꯔꯣ ꯍꯥꯏꯅ ꯌꯥꯝꯅ ꯍꯥꯏꯔꯛꯄ, ꯔꯤꯀ꯭ꯋꯦꯁ ꯌꯥꯝ ꯇꯧꯔꯛꯄ꯫ ꯑꯗꯨꯒ ꯑꯩꯒꯤ ꯑꯃꯗꯤ ꯑꯩꯈꯣꯏ ꯗꯥꯒꯤ ꯊꯕꯛꯅ ꯆꯤꯟꯕꯅ ꯃꯔꯝ ꯑꯣꯏꯔꯒ ꯃꯨꯛꯕꯥꯡ ꯇꯧꯕꯗꯨꯅ ꯉꯝꯗꯕꯀꯣ꯫ ꯑꯗꯨꯅꯦ꯫ ꯑꯗꯩꯗꯤ ꯃꯨꯛꯕꯥꯡ ꯌꯥꯝ ꯇꯣꯏꯅ ꯇꯧꯕꯁꯤꯁꯨ ꯀꯩ ꯍꯥꯏꯅꯤ, ꯍꯛꯆꯥꯡꯗꯨꯁꯨ ꯅꯣꯏꯊꯣꯛꯄ ꯑꯣꯏꯕꯅꯤꯅꯅꯦ, ꯑꯗꯨꯅꯁꯨ ꯌꯥꯝꯅ ꯇꯧꯕ ꯉꯝꯗꯕ ꯍꯥꯏꯇꯥꯔꯦꯀꯣ꯫ ꯑꯗꯣ ꯃꯌꯥꯝꯅ ꯃꯨꯛꯕꯥꯡ ꯌꯥꯝꯅ ꯄꯥꯝꯃꯕꯅꯤꯅꯀꯣ, ꯑꯩꯈꯣꯏꯗꯒꯤ ꯃꯨꯛꯕꯥꯡ ꯌꯥꯝꯅ ꯄꯥꯝꯃꯦꯅ ꯁꯨꯝ ꯃꯌꯥꯝꯅ ꯀꯣꯃꯦꯟꯇ ꯍꯥꯏꯔꯛꯏꯗꯅꯀꯣ꯫ ꯑꯗꯨꯗꯨꯅ ꯃꯨꯛꯕꯥꯡ ꯇꯧꯔꯦ ꯉꯁꯤ꯫ ꯑꯗꯣ ꯌꯥꯝꯅ ꯍꯥꯎꯕ ꯑꯦꯟꯁꯥꯡ ꯀꯩꯀꯥꯗꯨꯒꯗꯤ ꯅꯠꯇꯦꯗ, ꯑꯗꯨꯝ ꯃꯌꯥꯝꯅ ꯆꯥꯅꯔꯤꯕ, ꯑꯗꯨꯝ ꯃꯇꯝ ꯄꯨꯝꯅꯃꯛꯇ ꯆꯥꯔꯤꯕ ꯑꯦꯟꯁꯥꯡ ꯀꯩ ꯍꯥꯏꯅꯤ, ꯔꯧ ꯊꯣꯡꯕ, ꯉꯥꯁꯤꯡ ꯊꯣꯡꯕꯅꯦꯕꯀꯣ꯫ ꯑꯗꯣ ꯑꯗꯨꯝ ꯃꯌꯥꯝꯅ ꯑꯩꯈꯣꯏꯗꯒꯤ ꯃꯨꯛꯕꯥꯡ ꯌꯥꯝꯅ ꯄꯥꯝꯕꯗꯨꯗ ꯑꯩꯅ ꯑꯗꯨꯝ, ꯍꯥꯏꯗꯤ ꯑꯗꯨꯝ ꯊꯣꯡꯖꯜꯂꯦꯕꯀꯣ, ꯊꯣꯡꯖꯜꯂꯒ ꯆꯥꯔꯛꯑꯒꯦꯅ꯫ ꯍꯧꯔꯁꯤꯔꯥ? ꯍꯧꯗ꯭ꯔꯗꯤ ꯀꯩꯅꯣ, ꯊꯥꯕꯜ ꯑꯃꯨꯛ ꯆꯣꯡꯁꯤ ꯍꯥꯏꯔꯣ ꯅꯪ? ꯃꯌꯥꯝ ꯆꯥꯕ ꯍꯧꯔꯒꯦ꯫ ꯏꯟꯇ꯭ꯔꯣꯅ ꯍꯥꯏꯅ ꯀꯤꯂꯣꯃꯤꯇꯔ 1ꯃꯨꯛ ꯁꯥꯡꯉꯦ꯫ ꯔꯧ ꯑꯃ ꯊꯣꯡꯉꯦ, ꯑꯗꯩꯗꯤ ꯃꯊꯦꯜ ꯍꯥꯏꯔꯝꯗ꯭ꯔꯤ, ꯔꯧ ꯑꯃ ꯊꯣꯡꯉꯦ, ꯑꯗꯩꯗꯤ ꯉꯥꯔꯤꯟꯈꯥ ꯑꯃ ꯉꯧꯔꯦ, ꯇꯤꯜꯍꯧꯒ ꯉꯧꯕꯅꯤꯀꯣ, ꯑꯗꯒꯤ ꯉꯥꯒ, ꯑꯗꯒꯤꯗꯤ ꯑꯩꯈꯣꯏꯒꯤ ꯎ ꯃꯣꯔꯣꯛ ꯑꯆꯥꯔꯗꯣ, ꯎ ꯃꯣꯔꯣꯛ ꯑꯆꯥꯔ ꯌꯨꯝꯗ ꯁꯦꯝꯖꯕꯗꯣ, ꯑꯗꯨꯗꯨꯒ ꯇꯤꯜꯍꯧꯒ ꯉꯥ ꯑꯇꯥꯎꯕꯒ ꯇꯧꯔꯒ, ꯉꯥꯔꯤ ꯇꯧꯔꯒ ꯑꯃ ꯃꯦꯠꯂꯦ꯫ ꯑꯗꯒꯤꯗꯤ ꯊꯕꯤ ꯌꯥꯎꯔꯦ, ꯂꯦꯕꯨ ꯌꯥꯎꯔꯦ꯫ ꯑꯁꯤꯁꯤꯅ ꯃꯌꯥꯝ ꯍꯪꯒꯥꯝ ꯆꯝꯐꯨꯠꯅꯤꯀꯣ, ꯑꯩꯅ ꯌꯥꯝ ꯄꯥꯝꯖꯕ꯫ ꯍꯧꯔꯁꯦ꯫ ꯋꯥꯒ ꯉꯥꯡꯗꯦ ꯅꯤꯄꯥꯁꯦ꯫ ꯅꯪ ꯉꯥꯡꯉꯃꯤꯅ ꯑꯩ ꯑꯃꯨꯛ ꯉꯥꯡ ꯀꯩꯗꯧꯗꯣꯏꯅꯣ? ꯅꯪꯁꯨ ꯈꯔ ꯉꯥꯡꯊꯜꯂꯣ ꯀꯩꯅꯣ꯫ ꯃꯌꯥꯝ ꯀꯨꯏꯔꯦꯍꯦ꯫ ꯑꯗꯨꯒ ꯍꯔꯤꯕꯣꯞꯁꯤ ꯌꯦꯡꯉꯣ ꯃꯌꯥꯝ, ꯑꯩꯅ ꯑꯆꯧꯕ ꯂꯧꯏꯅꯦ ꯑꯩꯈꯣꯏ ꯗꯥꯗꯒꯤ, ꯍꯦꯟꯅ ꯆꯥꯎꯕ꯫ ꯆꯥꯕꯤꯌꯨ, ꯆꯥꯕꯤꯌꯨ꯫ ꯉꯥꯁꯦ ꯌꯦꯡꯉꯣ ꯃꯌꯥꯝ, ꯆꯥꯎꯕ꯭ꯔꯥ ꯃꯇꯨꯝꯁꯦ? ꯑꯩꯗꯤ ꯉꯥꯁꯦ ꯀꯌꯥ, ꯍꯥꯏꯗꯤ ꯃꯇꯨꯝ ꯌꯥꯝꯅ ꯆꯥꯕ ꯉꯝꯗꯦꯕꯀꯣ꯫ ꯑꯗꯣ ꯉꯁꯤꯗꯤ ꯃꯇꯨꯝ ꯑꯅꯤ ꯇ꯭ꯔꯥꯏ ꯇꯧꯒꯦ꯫ ꯀꯣꯂꯤꯐ꯭ꯂꯥꯋꯔꯁꯨ ꯌꯥꯎꯔꯦ, ꯀꯣꯕꯤ꯫ ꯃꯌꯥꯝ ꯇꯤꯟꯒ ꯌꯣꯠꯂꯦ꯫ ꯎꯁꯥ ꯑꯃ ꯌꯥꯟꯊꯔꯛꯑꯦ꯫ ꯑꯩꯅ ꯅꯍꯥꯟ ꯚꯤꯗꯤꯑꯣ ꯑꯃꯗ ꯃꯌꯥꯝꯗ ꯍꯪꯈꯤꯕꯅꯦꯕꯀꯣ, ꯑꯩꯉꯣꯟꯗꯒꯤ ꯄꯥꯝꯃꯤꯕ ꯚꯤꯗꯤꯑꯣꯁꯦ ꯀꯔꯤꯅꯣ ꯃꯌꯥꯝ ꯑꯝꯇ ꯍꯥꯏꯕꯤꯔꯛꯑꯣ ꯍꯥꯏꯅꯀꯣ, ꯀꯔꯝꯕ ꯀꯟꯇꯦꯟ ꯄꯥꯝꯃꯤꯅꯣ ꯍꯥꯏꯅ꯫ ꯑꯗꯣ ꯃꯌꯥꯝꯅ ꯑꯌꯥꯝꯕꯅ ꯍꯥꯏꯔꯛꯏꯀꯣ, ꯃꯨꯛꯕꯥꯡ ꯇꯧꯕꯤꯔꯛꯑꯣ ꯏꯆꯦ ꯍꯥꯏꯅ ꯍꯥꯏꯔꯛꯏꯀꯣ, ꯃꯨꯛꯕꯥꯡ ꯇꯧꯕꯤꯔꯛꯎ ꯏꯅꯥꯎ, ꯃꯨꯛꯕꯥꯡ ꯇꯧꯕꯤꯔꯛꯎ ꯏꯆꯦ ꯍꯥꯏꯅ ꯑꯗꯨꯃꯥꯏꯅ ꯍꯥꯏꯔꯛꯑꯦ꯫ ꯑꯗꯨꯗꯨꯅ ꯃꯨꯛꯕꯥꯡꯁꯦ ꯇꯣꯏ ꯇꯣꯏꯅ ꯑꯗꯨꯝ ꯍꯥꯞꯆꯔꯛꯑꯅꯤ꯫ ꯍꯨꯛꯑꯁꯦꯕ, ꯍꯨꯛ ꯂꯣꯏꯔ ꯀꯣꯟꯅ ꯑꯃꯨꯛ ꯉꯥꯡꯉꯨꯕ꯫ ꯋꯥꯔꯦ, ꯀꯨꯏꯔꯦ ꯇꯣꯠꯄ ꯆꯥꯛꯁꯦ꯫ ꯆꯥꯔꯣꯗꯅ ꯀꯩꯅꯣꯅꯦ꯫ ꯁꯨꯝ ꯁꯥꯡꯊꯅ ꯂꯩ꯫ ꯑꯩ, ꯅꯪ ꯑꯗꯨꯝ ꯆꯥꯔꯣ, ꯑꯩ ꯑꯗꯨꯝ ꯉꯥꯡ ꯉꯥꯡꯉ ꯑꯗꯨꯝ ꯆꯥꯗꯣꯏꯅꯤ, ꯆꯥꯛꯇ ꯆꯥꯗꯣꯏꯅꯤ, ꯑꯩ ꯉꯥꯡꯉꯛꯇꯣꯏꯅꯤ꯫ ꯋꯥ ꯌꯥꯝ ꯉꯥꯡꯗꯣꯏꯅꯤ꯫ ꯖꯥꯠꯅꯤꯀꯣ꯫ ꯆꯥꯔꯣ꯫ ꯃꯌꯥꯝ ꯂꯧꯈꯠꯂꯦ, ꯃꯥꯏ ꯊꯣꯛꯄ ꯉꯥꯡꯖꯍꯧꯔꯅꯤ꯫ ꯍꯥꯎꯕ꯭ꯔꯥ? ꯊꯨꯝ ꯌꯥꯎꯕ꯭ꯔꯥ? ꯊꯨꯝ ꯊꯥꯛꯍꯧꯗꯦ ꯀꯥꯎꯗꯅ꯫ ꯊꯥꯛꯇꯕꯁꯤꯅ ꯁꯨꯛꯌꯥꯝ ꯍꯥꯎꯔꯗꯤ ꯊꯥꯛꯑꯝꯃꯗꯤ ꯀꯃꯥꯏꯅ ꯇꯧꯅꯤ? ꯖꯤꯔꯥꯁꯨ ꯊꯥꯛꯍꯧꯗꯕꯅꯤ꯫ ꯍꯥꯎꯕ꯭ꯔꯥ? ꯏꯃꯥ ꯄꯦꯝꯃ꯫ ꯆꯥꯔꯒꯦ ꯃꯌꯥꯝ꯫ ꯋꯥ꯫ ꯊꯨꯝ ꯖꯤꯔꯥ ꯌꯥꯎꯗꯕ ꯏꯟꯁꯥꯡꯁꯦ ꯍꯥꯎꯋꯦ꯫ ꯃꯔꯤꯡꯈꯥꯁꯦ ꯈꯔ ꯂꯧꯔꯦ꯫ ꯅꯪ ꯍꯥꯞꯄꯨꯔꯥ? ꯌꯥꯝ ꯍꯦꯟꯖꯟꯅꯁꯨ ꯆꯥꯁꯤꯟꯅꯔꯣꯏꯁꯤ ꯃꯔꯤꯡꯈꯥꯁꯦ꯫ ꯍꯥꯎꯋꯦ꯫ ꯃꯌꯥꯝ ꯃꯨꯛꯕꯥꯡ ꯇꯧꯕꯒꯤ ꯁꯤꯜ ꯂꯥꯡꯕꯁꯤꯗꯤ ꯑꯔꯥꯏꯕꯗꯤ ꯅꯠꯇꯦ꯫ ꯀꯩꯅꯣ? ꯅꯪꯅ ꯋꯥꯡꯉꯤ, ꯑꯩ ꯅꯦꯝꯃꯦ꯫ ꯅꯉꯣꯟꯗꯩ ꯍꯦꯟꯅ ꯋꯥꯡꯉꯤ, ꯅꯪ ꯁꯤꯗ ꯈꯪꯉꯤꯕ? ꯅꯤꯡꯊꯝꯊꯥꯗ ꯍꯩ ꯆꯥꯕꯁꯤꯗꯤ ꯄꯦꯜꯂꯦ꯫ ꯌꯨꯝꯒꯤ ꯍꯪꯒꯥꯝꯁꯦ ꯈꯨꯃꯨꯟꯗꯣ, ꯈꯨꯃꯨꯟꯗꯣ꯫ ꯐꯨꯠꯂꯤꯅꯦ꯫ ꯈ꯭ꯋꯥꯡ ꯆꯥꯗ꯭ꯔꯦ꯫ ꯄꯨꯛ ꯊꯟꯈꯤꯒꯗꯕ ꯄꯥꯝꯃꯨꯏꯅꯦ꯫ ꯃꯌꯥꯝ, ꯂꯦꯕꯨ ꯌꯥꯝ ꯇꯥꯡꯉꯤꯀꯣ꯫ ꯑꯗꯨꯁꯨꯅꯦ, ꯑꯩꯗꯤ ꯂꯦꯕꯨ ꯌꯥꯝ ꯄꯥꯝꯃꯦꯕꯀꯣ꯫ ꯁꯨꯃꯥꯏꯅ ꯉꯥ ꯊꯣꯡꯕ, ꯍꯋꯥꯏ ꯊꯣꯡꯕꯒꯨꯝꯕ, ꯍꯥꯏꯗꯤ ꯃꯌꯥꯟ ꯃꯌꯥꯟ ꯊꯣꯡꯕꯒꯨꯝꯕꯁꯤꯗꯅꯦ, ꯂꯦꯕꯨꯅ ꯁꯨꯝꯃꯒ ꯆꯥꯕꯗꯣ ꯑꯁ ꯌꯥꯝ ꯄꯥꯝꯖꯕꯀꯣ꯫ ꯂꯩꯔꯛꯑꯦ ꯇꯥꯡꯉꯁꯨ꯫ ꯂꯩꯕꯨ ꯑꯃꯗ ꯂꯨꯄꯥ 10 ꯈꯥꯏꯒꯠꯂꯛꯑꯦ꯫ ꯍꯔꯤꯕꯣꯞꯁꯤꯒ ꯍꯥꯎꯕꯁꯤꯗꯤ ꯂꯣꯏꯕꯖꯥꯠꯅꯤ꯫ ꯑꯩꯈꯣꯏ ꯆꯤꯟꯁꯦ ꯂꯩꯊꯨ ꯂꯩꯕ ꯆꯤꯟꯅꯤ꯫ ꯆꯥꯕ ꯆꯥꯕꯗ ꯍꯥꯎ ꯍꯥꯏꯕ꯫ ꯅꯨꯄꯤꯗꯤ ꯆꯥꯗ꯭ꯔꯕ ꯃꯣꯔꯣꯛ ꯁꯥꯕ꯭ꯔꯥ? ꯑꯩ ꯆꯥꯗꯦ꯫ ꯆꯥꯔꯣꯏꯗ꯭ꯔꯣ? ꯍꯥꯞꯄꯨꯔꯥ? ꯑꯩ ꯌꯥꯔꯦ꯫ ꯑꯩ ꯍꯟꯗꯛ ꯑꯁꯥꯕꯁꯦ ꯀꯌꯥ ꯆꯥꯅꯤꯡꯗꯦ꯫ ꯌꯥꯍꯧ ꯉꯟꯒꯦ ꯇꯧꯋꯦꯕ ꯍꯦꯛꯇ꯫ ꯈ꯭ꯋꯥꯏꯗꯒꯤ ꯀꯔꯤꯅꯣ ꯇꯧꯕꯁꯨ ꯄꯥꯏ ꯉꯝꯃꯛꯇ꯭ꯔꯦ ꯑꯩꯗꯤ꯫ ꯏꯌꯥꯡꯃꯩ ꯈꯔ ꯄꯥꯝꯃꯦ꯫ ꯏꯌꯥꯡꯃꯩ꯫ ꯉꯁꯤꯗꯤ ꯃꯨꯛꯕꯥꯡꯁꯦ ꯆꯥꯛ ꯂꯣꯏ ꯆꯥꯗꯣꯔꯤ ꯃꯌꯥꯝ ꯑꯩ꯫ ꯆꯥꯛꯁꯦ ꯍꯥꯏꯐꯦꯠ ꯋꯥꯡꯅꯗꯤ ꯍꯥꯞꯈꯤꯕꯅꯤꯅ꯫ ꯐꯖꯅ ꯂꯥꯝꯈ꯭ꯔꯦ꯫ ꯀꯔꯤ ꯇꯧꯗꯣꯏꯅꯣ? ꯍꯪꯒꯥꯝ ꯊꯨꯝ ꯍꯥꯞꯄꯒ ꯐꯨꯠꯄꯩ ꯃꯍꯥꯎꯁꯤꯗꯤꯀꯣ꯫ ꯀꯩꯝ ꯍꯥꯞꯇꯕꯤ ꯊꯨꯝ ꯈꯤꯇꯪ ꯍꯥꯞꯄꯦ꯫ ꯑꯁꯤꯅ ꯑꯗꯨꯝ ꯐꯩ꯫ ꯑꯗꯨꯒ ꯕꯖꯥꯔꯒꯤ ꯍꯪꯒꯥꯝ ꯑꯣꯏꯗꯤꯅꯦ ꯈꯥꯅꯦꯕ꯫ ꯀꯩꯅꯣ ꯍꯥꯏꯗꯤ ꯃꯣꯏ ꯁꯥꯔ ꯍꯥꯞꯄꯤꯗꯅꯀꯣ꯫ ꯅꯪꯅ ꯍꯥꯏꯅꯤꯡꯉꯤꯁꯦ ꯅꯪꯒꯤ ꯍꯪꯒꯥꯝꯁꯦ ꯐꯩ ꯁꯤꯅꯤꯅꯦ꯫ ꯅꯝꯕꯔ 1ꯅꯤ ꯁꯤꯅꯤꯅꯦ꯫ ꯕꯦꯁ꯫ ꯕꯖꯥꯔꯗ ꯌꯣꯜꯂꯤꯕ ꯄꯨꯝꯅꯃꯛ ꯗꯨꯄ꯭ꯂꯤꯀꯦꯠꯅꯤ ꯁꯤꯅꯤꯅꯦ꯫ ꯌꯦꯁ꯫ ꯆꯥꯔꯦ ꯐꯖꯅ ꯃꯌꯥꯝ꯫ ꯑꯁꯤ ꯎꯇꯥꯁꯦ ꯅꯨꯃꯤꯠꯇ ꯆꯥꯔꯕ꯫ ꯍꯣꯔꯦꯟ ꯁꯪꯕꯤꯌꯨꯗꯗꯤ ꯍꯥꯏꯔꯛꯀꯅꯨ꯫ ꯅꯨꯡꯉꯥꯏ ꯇꯨꯝꯃꯤꯀꯥꯟꯗ꯫ ꯉꯁꯤꯗꯤ ꯃꯁꯤꯗꯤ ꯃꯁꯤ ꯅꯪ ꯑꯣꯏꯗꯣꯔꯤꯅꯦ꯫ ꯀꯩꯕ? ꯍꯥꯎꯋꯦ꯫ ꯂꯦꯕꯨꯁꯦ ꯃꯌꯥꯝ ꯇꯥꯡꯕꯅꯤꯅꯀꯣ꯫ ꯌꯥꯝ ꯍꯩꯁꯤꯡꯅ ꯈꯥꯏꯔꯒ ꯆꯥꯔꯦ꯫ ꯍꯥꯎꯋꯦ, ꯍꯥꯎꯋꯦ꯫ ꯍꯩꯔꯦ꯫ ꯍꯩꯔꯦ? ꯅꯪ ꯁꯤꯗ ꯈꯪꯉꯤꯕꯣ ꯑꯩ ꯍꯩꯔꯦ? ꯍꯥꯏꯔꯤꯃꯤꯅꯦ꯫ ꯅꯣꯡꯃꯗ ꯆꯔꯥ ꯑꯅꯤ, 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 ꯑꯅꯤ ꯄꯤꯖ ꯂꯥꯛꯏꯁꯤꯕꯨ ꯆꯍꯤ 18 ꯐꯥꯔꯦꯁꯤꯕꯨ ꯉꯁꯤꯗ ꯈꯪꯉꯤꯕ ꯅꯪ ꯍꯥꯎ, ꯑꯩ ꯊꯣꯡꯕ ꯍꯩꯔꯦꯅ? ꯅꯨꯡꯇꯤꯒꯤ ꯈꯪꯉꯦ ꯍꯥꯏꯕ꯫ ꯍꯥꯎꯋꯦ꯫ ꯑꯗꯨꯒꯗꯤ? ꯍꯩꯕ ꯍꯦꯟꯖꯜꯂꯦ꯫ ꯅꯍꯥꯟꯉꯩ ꯍꯩꯕꯗꯨꯒꯤ ꯑꯃꯨꯛ ꯈꯔ ꯑꯃꯨꯛ ꯍꯦꯟꯖꯜꯂꯦ꯫ ꯍꯩꯒꯠꯂꯦ꯫ ꯑꯩꯁꯦ ꯂꯧꯔꯝꯗ꯭ꯔꯗꯤ ꯅꯪ ꯑꯇꯣꯞꯄ ꯅꯨꯄꯤ ꯂꯧꯔꯝꯃꯗꯤ ꯍꯩꯇꯕꯤ ꯐꯪꯗꯣꯏꯅꯤ꯫ ꯍꯥꯏꯗꯤ ꯁꯪꯁꯥꯔꯁꯤꯗ ꯂꯩꯕ ꯅꯨꯄꯤ ꯄꯨꯝꯅꯃꯛꯁꯦ ꯑꯃꯨꯛ ꯍꯩꯈꯤꯗ꯭ꯔꯦꯅ ꯊꯣꯛꯇꯣꯏꯅꯤꯅꯦ ꯑꯩꯒꯤꯁꯦ꯫ ꯅꯟꯗꯥꯁꯤꯒ ꯂꯦꯕꯨꯁꯤ ꯈꯥꯏꯅꯤ꯫ ꯑꯩ ꯄꯥꯝꯕꯩ ꯆꯥꯡꯁꯦ꯫ ꯁꯤ ꯃꯥꯜꯂꯤ ꯊꯨꯝ ꯑꯁꯤꯟꯕ ꯇꯞꯄꯦ꯫ ꯃꯌꯥꯝ ꯍꯧꯖꯤꯛꯁꯦ ꯂꯨꯍꯣꯡ ꯄꯟꯊꯥ ꯌꯧꯔꯛꯄꯒꯤꯀꯣ ꯌꯥꯝ ꯕꯤꯖꯤ ꯑꯣꯏꯔꯦ꯫ ꯑꯩꯈꯣꯏ ꯗꯥꯁꯨ ꯆꯤꯜꯂꯦ, ꯑꯩꯁꯨ ꯌꯥꯝ ꯆꯤꯜꯂꯦꯕꯀꯣ꯫ ꯅꯨꯡꯗꯥꯡ ꯊꯕꯛ ꯁꯨꯕꯗ ꯄꯨꯡ 12, ꯄꯨꯡ 1, ꯑꯗꯨꯃꯥꯏꯅ ꯑꯌꯥꯝꯕ ꯑꯗꯨꯃꯥꯏꯅ ꯇꯥꯔꯦ ꯍꯧꯖꯤꯛꯁꯦ꯫ ꯀꯩꯅꯣꯗꯤ ꯑꯩꯈꯣꯏꯅ ꯕ꯭ꯂꯥꯎꯁꯅꯦꯅ ꯇꯨꯔꯤꯁꯦ, ꯍꯧꯖꯤꯛꯀꯥꯟꯗꯤ ꯑꯩꯈꯣꯏ ꯃꯩꯇꯩꯒꯤ ꯕ꯭ꯂꯥꯎꯁꯁꯦ ꯂꯣꯏꯅ ꯁ꯭ꯇꯣꯟ ꯋꯥꯔꯛ ꯇꯧꯕ ꯂꯣꯏꯅ ꯆꯠꯅꯔꯦꯗꯅꯀꯣ꯫ ꯑꯗꯨꯒ ꯑꯗꯨꯗꯨꯅ ꯍꯥꯏꯗꯤ ꯈꯨꯠꯅ ꯍꯦꯟ ꯋꯥꯔꯛ ꯇꯧꯕꯅꯤꯅ ꯌꯥꯝ ꯃꯇꯝ ꯆꯪꯉꯦꯕꯀꯣ, ꯕ꯭ꯂꯥꯎꯁ ꯑꯃ ꯂꯣꯏꯅꯕ ꯍꯣꯠꯅꯕꯗ꯫ ꯑꯗꯨꯅ ꯑꯍꯤꯡꯒꯁꯦ ꯇꯨꯝꯕꯣꯏ ꯇꯨꯝꯗꯕꯣꯏ, ꯇꯨꯝꯕꯣꯏ ꯇꯨꯝꯗꯕꯣꯏ ꯇꯧꯔꯦ꯫ ꯁꯛꯀꯁꯦ ꯐꯖꯕꯅ ꯂꯣꯏꯔꯕꯅꯤ ꯃꯥ꯫ ꯑꯁ, ꯃꯊꯣꯡ ꯃꯔꯝ ꯈꯪꯍꯧꯗꯦ꯫ ꯆꯥꯛꯁꯦ ꯍꯥꯏꯐꯦꯠ ꯋꯥꯡꯕ ꯆꯥꯔꯦ꯫ ꯑꯩꯗꯤ ꯆꯥꯛꯁꯦ ꯑꯩꯈꯣꯏꯒꯤ ꯇꯦꯡꯀꯣꯠꯅ ꯎꯞꯁꯜꯂꯒ ꯊꯝꯕꯅꯤꯅ ꯀꯌꯥꯝ ꯌꯥꯝꯃꯤ ꯌꯥꯝꯗꯦꯁꯨ ꯒ꯭ꯌꯥꯟ ꯃꯦꯟ ꯇꯥꯗꯕꯤꯗꯅꯦꯕ꯫ ꯍꯥꯎꯔꯕꯅꯤꯅ ꯈꯔ ꯆꯥꯁꯟꯈꯔꯦ꯫ ꯆꯥꯁꯜꯂꯕꯅꯤꯅ ꯂꯨꯝꯊꯔꯛꯑꯦ ꯄꯨꯛꯁꯦ꯫ ꯂꯨꯝꯊꯔꯕꯅꯤꯅ ꯍꯥꯏꯖꯅꯤꯡꯉꯦ꯫ ꯍꯥꯎꯔꯦ, ꯍꯥꯎꯔꯦ, ꯐꯖꯅ ꯍꯥꯎꯔꯦ꯫ ꯂꯥꯁꯇ ꯃꯌꯥꯝꯁꯦ ꯇ꯭ꯔꯥꯏ ꯇꯧꯕꯤꯌꯣ꯫ ꯑꯩꯈꯣꯏꯒꯤ ꯍꯪꯒꯥꯝꯁꯦ ꯈꯥꯡꯗꯅꯦ ꯊꯨꯝ ꯈꯤꯇꯪ ꯍꯥꯞꯄꯒꯅꯦ ꯐꯨꯠꯂꯒ ꯆꯥꯕꯤꯌꯣꯕꯀꯣ꯫ ꯁꯥꯊꯤꯅ ꯍꯥꯎꯕꯅꯤ꯫ ꯑꯣꯏꯅꯝꯕꯅꯦꯕ꯫ ꯊꯨꯝ ꯌꯥꯝꯃꯗꯤ ꯅꯠꯇꯦꯀꯣ, ꯏꯁꯤꯡꯗꯣ, ꯍꯥꯞꯄꯤꯕ ꯏꯁꯤꯡꯗꯣ ꯑꯗꯨꯒꯤ ꯆꯥꯡꯗ ꯈꯤꯇꯪ ꯍꯥꯞꯄꯣ꯫ ꯍꯧꯖꯤꯛꯇꯤ ꯑꯩꯈꯣꯏ ꯀꯁꯥꯔꯣꯝꯗꯗꯤ ꯍꯪꯒꯥꯝ ꯌꯥꯝ ꯇꯥꯡꯉꯦꯕꯀꯣ꯫ ꯃꯅꯤꯄꯨꯔꯔꯣꯝꯗꯗꯤ ꯍꯣꯡꯉꯝꯒꯅꯤ ꯍꯪꯒꯥꯝꯁꯦ, ꯑꯩꯈꯣꯏꯔꯣꯝꯗꯗꯤ ꯍꯪꯒꯥꯝꯁꯦ ꯌꯥꯝ ꯇꯥꯡꯕ ꯍꯥꯏꯇꯥꯔꯦ꯫ ꯑꯗꯣ ꯑꯩꯈꯣꯏ ꯁ꯭ꯋꯥꯏꯗ, ꯑꯩꯈꯣꯏ ꯁ꯭ꯋꯥꯏ ꯂꯩꯀꯥꯏꯗꯀꯣ ꯑꯩꯅ ꯈ꯭ꯋꯥꯏꯗꯒꯤ ꯍꯥꯟꯅ ꯍꯪꯒꯥꯝꯁꯦ ꯄꯨꯊꯣꯛꯑꯦꯕ꯫ ꯑꯩꯗꯤ ꯑꯅꯧ ꯑꯄꯦꯟ ꯆꯥꯕꯁꯦ ꯌꯥꯝꯅ ꯄꯨꯊꯣꯛꯄꯁꯦ ꯌꯥꯝ ꯄꯥꯝꯖꯕ꯫ ꯑꯗꯨꯅ ꯑꯩꯒꯤ ꯍꯪꯒꯥꯝꯁꯦ ꯁꯨꯝ ꯁꯨꯝ ꯋꯥꯡꯉꯦꯕꯀꯣ꯫ ꯍꯪꯒꯥꯝ ꯃꯀꯥꯁꯨ ꯁꯨꯝ ꯆꯥꯎꯔꯦ꯫ ꯍꯪꯒꯥꯝ ꯃꯇꯣꯟ ꯊꯣꯛꯑꯦ ꯍꯥꯏꯁꯦ꯫ ꯄꯦꯔꯦꯒ ꯊꯣꯛꯄ ꯌꯥꯎꯔꯦ ꯍꯥꯏꯕ꯫ ꯃꯤꯅ ꯂꯥꯛꯑꯒ ꯐꯤ ꯇꯨꯕ ꯀꯁꯇꯃꯔ ꯈꯪꯗꯦ, ꯑꯃ ꯈꯪꯗꯦ, ꯑꯃ ꯈꯪꯗꯦ, ꯂꯥꯛꯑꯒ ꯉꯛꯏꯅꯦ꯫ "ꯀꯩꯅꯣ ꯍꯪꯒꯥꯝ ꯄꯦꯔꯦ ꯆꯣꯡꯊꯣꯛꯏꯁꯦ ꯀꯔꯝ ꯀꯥꯟꯗ ꯍꯥꯏꯅꯣ ꯅꯪꯕꯨ?" ꯍꯥꯏꯅ꯫ ꯑꯩꯈꯣꯏ ꯍꯪꯒꯥꯝꯁꯦ, ꯑꯩꯈꯣꯏ ꯁꯤꯗ ꯌꯣꯜꯂꯤꯕ ꯍꯪꯒꯥꯝꯁꯦ ꯎꯔꯒ ꯃꯅꯤꯄꯨꯔꯔꯣꯝꯗꯒꯤ ꯍꯥꯏꯔꯛꯑꯦꯕ, ꯑꯩꯗꯤ ꯀꯔꯦꯝꯅꯔꯛꯑꯦꯕꯀꯣ, "ꯑꯁ, ꯅꯣꯏ ꯍꯪꯒꯥꯝꯗꯨꯗꯤ ꯑꯩꯈꯣꯏ ꯁꯤꯗ ꯂꯨꯄꯥ 1ꯗ ꯄꯤꯅꯤ" ꯀꯥꯏꯅ꯫ ꯅꯣꯏ ꯑꯗꯨꯗ ꯂꯨꯄꯥ ꯄꯤꯕ ꯍꯪꯒꯥꯝꯗꯣ ꯍꯣꯡꯉꯝꯕ ꯌꯥꯏꯕꯀꯣ, ꯑꯗꯨꯗ ꯅꯣꯏꯗꯨꯗꯒꯤ ꯈ꯭ꯋꯥꯏ ꯇꯥꯡꯕ ꯄꯣꯠꯇꯣ ꯑꯩꯈꯣꯏ ꯁꯤ ꯁꯥꯊꯤꯅ ꯍꯣꯡꯉꯦꯕ꯫ ꯑꯗꯨꯃ ꯒ꯭ꯌꯥꯟ ꯇꯥꯅꯁꯦꯕꯀꯣ꯫ ꯅꯣꯏ ꯃꯐꯝ ꯃꯐꯝꯒꯤ ꯑꯪꯒꯨꯔꯒꯁꯦ ꯁꯥꯊꯤꯅ ꯇꯥꯡꯉꯦꯕ ꯑꯗ꯫ ꯃꯐꯝ ꯃꯐꯝꯒꯤ ꯃꯃꯜꯅꯦ꯫ ꯑꯪꯒꯨꯔꯒꯁꯦ ꯈꯨꯇꯥꯡ ꯑꯃꯅꯦꯕ꯫ ꯑꯩꯈꯣꯏ ꯁꯤꯗꯗꯤ ꯍꯣꯡꯉꯦꯕ꯫ ꯍꯥꯏꯗꯤ ꯑꯩꯈꯣꯏ ꯁꯤꯗ ꯊꯣꯛꯇ꯭ꯔꯒꯁꯨ ꯍꯣꯡꯉꯦꯕ, ꯍꯣꯡꯅ ꯐꯪꯉꯦ ꯑꯗꯨꯒ ꯍꯥꯏꯇꯥꯔꯦ꯫ ꯃꯌꯥꯝꯅ ꯍꯥꯏꯀꯣ, ꯍꯤꯡꯒꯣꯜ ꯀꯩꯀꯥ ꯎꯠꯂꯣ ꯈꯣꯠꯂꯣ ꯍꯥꯏꯅ꯫ ꯑꯗꯣ ꯍꯟꯗꯛ ꯆꯍꯤꯁꯦ ꯃꯌꯥꯝ ꯑꯩ ꯍꯤꯡꯒꯣꯜ ꯀꯣꯏꯗ꯭ꯔꯦ꯫ ꯍꯤꯡꯒꯣꯜ ꯀꯣꯏꯗꯕ ꯍꯥꯏꯁꯦ, ꯏꯁꯥꯁꯨ ꯄ꯭ꯔꯣꯕ꯭ꯂꯦꯝ ꯈꯔ ꯂꯩꯔꯦ꯫ ꯍꯤꯡꯒꯣꯜ ꯀꯣꯏꯕ ꯉꯝꯗꯕꯀꯣ, ꯌꯥꯝꯅ ꯐꯖꯅ ꯍꯥꯏꯗꯤ ꯆꯥꯎꯅ ꯍꯤꯡꯒꯣꯜꯗꯣ ꯀꯣꯏꯕ ꯉꯝꯗꯕ꯫ ꯈꯖꯤꯛ ꯈꯔ ꯑꯗꯨꯝ, ꯈꯔ ꯈꯔ ꯑꯗꯨꯝ ꯊꯥꯕꯕꯨꯗꯤ ꯁꯨꯝ ꯊꯥꯏꯌꯦꯕꯀꯣ꯫ ꯑꯗꯨꯒꯁꯨ ꯃꯃꯥꯡ ꯆꯍꯤꯗꯒ ꯊꯥꯈꯤꯕ, ꯑꯩꯈꯣꯏ ꯃꯃꯥꯡꯒꯤ ꯂꯧꯕꯨꯛꯇꯒ ꯊꯥꯈꯤꯕꯗꯣ, ꯃꯃꯥꯡ ꯍꯤꯡꯒꯣꯜ ꯊꯥꯈꯤꯕꯗꯣ, ꯑꯗꯨꯃꯥꯏꯅ ꯊꯥꯕꯗꯣ ꯉꯝꯗ꯭ꯔꯦꯕꯀꯣ꯫ ꯃꯤꯉꯣꯟꯗ ꯂꯣꯏ ꯄꯤꯊꯣꯛꯈ꯭ꯔꯦ꯫ ꯑꯗꯨꯒ ꯑꯩꯒꯤ ꯊꯕꯛꯅꯁꯨ ꯌꯥꯗꯕ, ꯄ꯭ꯂꯁ ꯑꯩꯒꯤ ꯏꯁꯥꯗꯁꯨ ꯈꯔ ꯄ꯭ꯔꯣꯕ꯭ꯂꯦꯝ ꯈꯔ ꯂꯩꯌꯦꯕꯀꯣ꯫ ꯑꯗꯨꯅ ꯊꯕꯛꯅ ꯌꯥꯗꯕꯁꯤꯅ ꯍꯥꯏꯔꯒ ꯐꯤ ꯇꯨꯕꯁꯦ ꯌꯥꯝ ꯁꯥꯊꯤꯅ, ꯍꯥꯏꯗꯤ ꯃꯃꯥꯡ ꯆꯍꯤꯗꯒꯤ ꯍꯟꯗꯛ ꯑꯃꯨꯛ ꯀꯁꯇꯃꯔ ꯍꯦꯟꯒꯠꯂꯛꯄ, ꯑꯗꯩꯗꯤ ꯑꯩꯅ ꯑꯗꯨꯝ ꯐꯦꯁꯕꯨꯛꯇ ꯀꯩꯗ ꯑꯩꯅ ꯔꯤꯜꯁ ꯑꯣꯏꯅ ꯑꯗꯨꯝ ꯐꯣꯇꯣ ꯑꯣꯏꯅ ꯑꯗꯨꯝ ꯍꯥꯞꯅ ꯈꯣꯠꯅ ꯇꯧꯕꯁꯤꯅꯁꯨ ꯑꯩꯉꯣꯟꯗ ꯀꯩ ꯍꯥꯏꯅꯤ, ꯀꯁꯇꯃꯔꯁꯦ ꯍꯦꯟꯅ ꯍꯦꯟꯒꯠꯂꯛꯄꯀꯣ꯫ ꯍꯦꯟꯒꯠꯂꯛꯄꯅꯤꯅ ꯑꯩꯁꯨ ꯄꯩꯁꯥꯗꯣ ꯑꯗꯨꯝ ꯈꯖꯤꯛ ꯈꯖꯤꯛ ꯍꯦꯟꯅ ꯊꯣꯛꯄꯗꯣ ꯄꯥꯝꯕ ꯀꯧꯕꯅꯤꯅ ꯑꯗꯨꯗ ꯑꯣꯏꯅ ꯃꯥꯏꯗꯣ ꯑꯣꯟꯁꯜꯂꯦ꯫ ꯑꯗ ꯗꯥꯅꯁꯨ ꯉꯥꯡꯉꯦ, "ꯍꯤꯡꯒꯣꯜ ꯊꯥꯗꯣꯛꯑꯣ, ꯅꯪ ꯍꯤꯡꯒꯣꯜ ꯇꯧꯔꯅꯨ꯫" ꯌꯥꯝꯅꯗꯤ ꯄꯥꯝꯖꯕ, ꯍꯤꯡꯒꯣꯜ ꯀꯣꯏꯕꯁꯦ ꯌꯥꯝ ꯁꯥꯊꯤꯅꯗꯤ ꯄꯥꯝꯖꯕ꯫ ꯀꯩ ꯍꯥꯏꯗꯤ, ꯄꯣꯠꯁꯦ ꯊꯥꯔꯒ ꯃꯍꯩ ꯐꯖꯔꯛꯑꯒ, ꯃꯍꯩ ꯄꯥꯜꯂꯛꯑꯒ ꯍꯦꯛꯄꯒꯗꯨꯗꯤ ꯈꯔ ꯂꯥꯞ ꯊꯝꯈ꯭ꯔꯒ ꯄꯥꯜꯂꯛꯄꯗꯣ ꯌꯦꯡꯖꯔꯒ ꯌꯥꯝ ꯅꯨꯡꯉꯥꯏꯖꯩꯌꯦꯕꯀꯣ꯫ ꯑꯗꯣ ꯑꯗꯨꯗꯨꯅ ꯍꯤꯡꯒꯣꯜꯁꯦ ꯊꯥꯗꯣꯛꯑꯦ꯫ ꯑꯗꯣ ꯍꯤꯡꯒꯣꯜꯕꯨꯗꯤ ꯁꯨꯝ ꯌꯦꯡꯍꯜꯂꯛꯀꯦ ꯃꯌꯥꯝ, ꯑꯩꯈꯣꯏ ꯁ꯭ꯋꯥꯏꯗ ꯀꯣꯏꯅꯕ ꯍꯤꯡꯒꯣꯜ ꯀꯩꯀꯥ ꯂꯣꯏꯅꯗꯤ ꯌꯦꯡꯍꯜꯂꯛꯀꯦ꯫ ꯍꯤꯡꯒꯣꯜ ꯃꯌꯥꯝꯒꯤ ꯍꯤꯡꯒꯣꯜ ꯀꯣꯏꯅꯕꯗꯤ ꯑꯗꯨꯝ ꯌꯦꯡꯍꯜꯂꯛꯀꯦ꯫ ꯑꯗꯣ ꯑꯩꯒꯤꯁꯨ ꯑꯗꯨꯝ ꯈꯖꯤꯛ ꯈꯔ ꯌꯦꯡꯍꯜꯂꯛꯀꯦ꯫ ꯑꯗꯣ ꯍꯪꯒꯥꯝꯁꯨ ꯑꯅꯧꯕ ꯊꯥꯗꯣꯔꯕꯅꯦ ꯑꯩ ꯍꯧꯖꯤꯛꯀꯣ꯫ ꯃꯃꯥꯡꯒꯤ ꯊꯥꯕ ꯍꯪꯒꯥꯝꯗꯣ ꯂꯣꯏꯅ ꯂꯤꯁꯜꯂꯛꯑꯦ꯫ ꯑꯗꯨꯅ ꯑꯅꯧꯕ ꯍꯪꯒꯥꯝ ꯑꯃꯨꯛ ꯊꯥꯗꯣꯔꯦ ꯍꯥꯏꯕꯀꯣ ꯑꯩꯁꯦ꯫ ꯑꯗꯨꯅ ꯃꯌꯥꯝ ꯍꯤꯡꯒꯣꯜꯒꯤ ꯑꯗꯨꯝ ꯚꯤꯗꯤꯑꯣ ꯌꯦꯡꯍꯜꯂꯛꯀꯦ꯫ ꯊꯧꯕꯣꯔꯦ꯫ ꯀꯩ ꯈꯨꯌꯦꯡꯅꯒꯦ? ꯏꯕꯦꯝꯃ, ꯅꯣꯏꯒꯤ ꯀꯔꯤ ꯍꯥꯏꯒꯦ, ꯆꯥꯊꯣꯛꯀꯦ ꯍꯥꯏꯕꯗꯤ ꯃꯥꯏꯗ ꯀꯩꯅꯣ ꯇꯧꯅꯕ, ꯁ꯭ꯀ꯭ꯔꯕ ꯇꯧꯅꯕ ꯀꯩꯅꯣꯗꯣ ꯀꯔꯤ ꯍꯥꯏ? ꯄꯣꯠꯇꯣ꯫ ꯁ꯭ꯀ꯭ꯔꯕ ꯇꯧꯕꯩꯗꯣ? ꯑꯗꯣ ꯀꯩꯗꯧꯕ? ꯑꯗꯣ ꯑꯩ ꯈꯨꯠꯁꯦ ꯑꯣꯟꯗꯣꯔꯦ꯫ ꯀ꯭ꯔꯣꯛ ꯀ꯭ꯔꯣꯛ ꯂꯥꯎꯔꯦ꯫ ꯅꯥꯕ ꯑꯗꯨꯃꯥꯏꯅ ꯍꯥꯏ꯫ ꯏꯁꯤꯡ ꯄꯤꯔꯛꯑꯣ꯫ ꯈꯤꯇꯪ ꯈꯤꯇꯪ ꯂꯩꯔꯤ꯫ ꯏꯁꯤꯡꯁꯦ ꯊꯛꯀꯗꯕꯤꯅꯤ꯫ ꯀꯣꯛꯅ ꯏꯁꯤꯡ ꯊꯛꯄ ꯃꯥꯜꯂꯦ꯫ ꯏꯁꯤꯡ ꯊꯛꯄ ꯀꯥꯏꯁꯦ ꯑꯩꯈꯣꯏꯗꯤ ꯁꯨꯃꯥꯏꯅ ꯇꯧꯔ, ꯁꯨꯃꯥꯏꯅ ꯇꯧꯔ, ꯁꯨꯃꯥꯏꯅ꯫ ꯅꯠꯇꯦ, ꯏꯕꯨꯡꯉꯣ, ꯅꯪꯅ ꯍꯩꯔꯛ ꯏꯁꯤꯡꯗꯣ ꯅꯤꯡ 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 ꯇꯥꯎꯏ꯫ ꯒ꯭ꯂꯥꯁꯇꯨꯗ ꯈꯤꯇꯪ ꯍꯥꯏꯅ ꯇꯧꯕꯗ ꯇꯥꯈꯤꯗꯦꯕ, ꯑꯗꯨꯅ ꯍꯣꯏ ꯆꯨꯝꯊꯣꯛ ꯇꯞꯅ ꯍꯥꯟꯅ ꯆꯤꯡꯈꯠꯄꯩ ꯋꯥꯅꯤ꯫ ꯑꯗꯨꯃꯥꯏꯅ ꯇꯞꯅ ꯆꯤꯟꯗꯨꯅ ꯏꯁꯤꯡꯗꯣ ꯍꯩꯗꯣꯛꯈ꯭ꯔꯅꯤ, ꯈꯔ ꯇꯥꯒꯅꯤ, ꯆꯤꯟꯗ ꯇꯞꯅ ꯆꯨꯝꯊꯣꯛꯑꯒ ꯆꯤꯡꯈꯠꯄꯩ ꯋꯥꯅꯤ꯫ ꯑꯉꯥꯡꯒꯤ ꯂꯥꯏꯔꯤꯛꯇꯒ ꯆꯤꯠꯂꯛꯄ ꯉꯥꯒꯤ ꯃꯆꯤꯟꯒꯗꯧ ꯃꯥꯜꯂꯦ, ꯚꯥꯎꯒꯤ ꯃꯆꯤꯟ꯫ ꯍꯧꯒꯠꯂꯁꯤ꯫ ꯂꯣꯏꯁꯤꯜꯂꯣ, ꯕꯤꯗꯥꯏ ꯇꯧꯔꯁꯤ꯫ ꯃꯌꯥꯝ, ꯕꯤꯗꯥꯏ ꯇꯧꯊꯣꯛꯑꯝꯃꯅꯤ ꯏꯕꯦꯝꯃ꯫ ꯃꯌꯥꯝ, ꯉꯁꯤꯒꯤ ꯑꯩꯈꯣꯏꯒꯤ ꯃꯨꯛꯕꯥꯡꯁꯦ ꯃꯇꯥꯡꯁꯤꯗ ꯂꯣꯏꯁꯤꯟꯖꯔꯒꯦ꯫ ꯑꯗꯨꯒ ꯃꯊꯪꯗ ꯑꯃꯨꯛ ꯑꯗꯨꯝ ꯃꯨꯛꯕꯥꯡ ꯀꯩ ꯍꯥꯏꯅꯤ, ꯃꯌꯥꯝꯁꯨ ꯆꯥꯍꯟꯅꯤꯡꯕ ꯑꯗꯨꯝ ꯍꯥꯏꯔꯛꯑꯣ, ꯀꯩꯀꯩ ꯆꯥꯕꯒꯤ꯫ ꯑꯗꯒꯤꯗꯤ ꯁꯥ ꯉꯥꯒꯨꯝꯕ, ꯉꯥꯗꯤ ꯑꯗꯨꯝ ꯍꯥꯏꯔꯛꯑꯣ, ꯁꯥꯗꯤ ꯁꯨꯡꯍꯥꯏ ꯍꯥꯏꯕꯤꯔꯛꯑꯅꯨ, ꯁꯥꯁꯤꯃꯗꯤ ꯁꯨꯡꯆꯥ ꯆꯥꯔꯔꯣꯏ ꯑꯩꯅꯀꯣ꯫ ꯑꯗꯨꯗꯨꯅ ꯉꯥꯒꯨꯝꯕ ꯀꯩꯀꯩ ꯑꯗꯨꯝ ꯄꯤꯖꯅꯤꯡꯕꯗꯣ ꯑꯗꯨꯝ ꯃꯌꯥꯝꯅ ꯆꯥꯅꯤꯡꯕ ꯌꯦꯡꯅꯤꯡꯕꯗꯣ ꯑꯗꯨꯝ ꯍꯥꯏꯔꯛꯑꯣꯀꯣ꯫ ꯑꯗꯣ ꯏꯂꯤꯁꯥꯒ ꯄꯥꯟꯒ ꯊꯣꯡꯕ ꯃꯌꯥꯝꯒꯤ ꯂꯃꯟꯗꯤ ꯇꯣꯜꯂꯤ꯫ ꯑꯗꯣ ꯄꯥꯟ ꯅꯧꯅ ꯊꯣꯛꯂꯛꯄ ꯃꯇꯝꯗ ꯄꯥꯟꯒ ꯏꯂꯤꯁꯥꯒ ꯆꯥꯔꯛꯀꯦ ꯇꯧꯏ꯫ ꯊꯕꯛꯅ ꯑꯗꯨꯝ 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 ꯀꯟꯕꯅ, ꯍꯥꯏꯗꯤ ꯃꯨꯛꯕꯥꯡ ꯏꯂꯤꯁꯥꯒ ꯄꯥꯟꯒꯕꯨꯗꯤ ꯃꯌꯥꯝ ꯌꯨꯝꯗꯕꯨꯗꯤ ꯆꯥꯖꯕꯀꯣ, ꯃꯨꯛꯕꯥꯡ ꯑꯣꯏꯅ ꯊꯑꯣꯏꯅ ꯇꯧꯔꯛꯄꯗꯣ ꯉꯝꯈꯤꯗꯕ꯫ ꯑꯗꯣ ꯍꯧꯖꯤꯛꯁꯦ ꯑꯩꯈꯣꯏꯒꯤ ꯏꯂꯤꯁꯥꯁꯦ ꯌꯥꯝꯅ ꯍꯥꯎꯕ ꯃꯇꯝꯕꯨꯗꯤ ꯅꯠꯇꯦ, ꯅꯤꯡꯊꯝꯊꯥꯗꯗꯤ ꯏꯂꯤꯁꯥꯁꯦ ꯍꯥꯎꯕꯕꯨꯗꯤ ꯋꯥꯠꯂꯦꯕꯀꯣ꯫ ꯑꯗꯨ ꯑꯣꯏꯔꯁꯨ ꯍꯥꯎꯕ ꯋꯥꯠꯂꯒꯁꯨ ꯄꯥꯟ, ꯑꯩꯈꯣꯏ ꯏꯁꯥꯒꯤ ꯄꯥꯟ ꯇꯥꯟꯖꯕꯗꯨꯒ ꯏꯂꯤꯁꯥꯒ ꯁꯨꯡꯁꯣꯏ ꯁꯣꯏꯗꯅ ꯃꯨꯛꯕꯥꯡ ꯇꯧꯔꯛꯀꯅꯤ ꯃꯌꯥꯝ ꯀꯣ꯫ ꯉꯥꯏꯕꯤꯔꯝꯃꯣ ꯃꯌꯥꯝ, ꯁꯣꯏꯗꯅ ꯇꯧꯖꯔꯛꯀꯦ꯫ ꯑꯗꯨꯒ ꯑꯅꯧꯕ ꯆꯪꯕꯤꯔꯛꯄ ꯑꯩꯒꯤ ꯁꯕꯁꯀ꯭ꯔꯥꯏꯕꯔ, ꯑꯩꯒꯤ ꯏꯆꯤꯟ ꯏꯅꯥꯎꯁꯤꯡ ꯃꯌꯥꯝꯅ ꯑꯩꯒꯤ ꯆꯦꯅꯦꯜꯁꯦ ꯌꯦꯡꯕꯤꯕ ꯇꯥꯔꯒꯗꯤ ꯃꯌꯥꯝ ꯄꯨꯝꯅꯃꯛꯄꯨ ꯊꯥꯒꯠꯆꯔꯤ꯫ ꯑꯗꯨꯒ ꯁꯞꯄꯣꯔꯠꯁꯨ ꯑꯗꯨꯝ ꯇꯨꯡ ꯅꯥꯎ ꯐꯥꯎꯕ ꯇꯧꯕꯤꯌꯨ꯫ ꯑꯗꯩꯗꯤ ꯍꯥꯟꯅꯗꯒꯤ ꯑꯩꯒꯤ ꯆꯦꯅꯦꯜꯁꯤꯕꯨ ꯅꯨꯡꯁꯤꯗꯅ ꯌꯦꯡꯕꯤꯔꯤꯕ ꯏꯆꯤꯟ ꯏꯅꯥꯎ ꯃꯌꯥꯝ ꯑꯃꯅ ꯑꯩꯒꯤ ꯆꯦꯅꯦꯜꯁꯦ ꯍꯧꯖꯤꯛꯁꯨ ꯅꯨꯡꯁꯤꯅ ꯌꯦꯡꯕꯤꯔꯤꯕꯀꯣ, ꯑꯗꯨ ꯄꯨꯝꯅꯃꯛꯁꯨ ꯉꯝꯈꯩ ꯂꯩꯇꯅ ꯊꯥꯒꯠꯆꯔꯤ꯫ ꯑꯗꯣ ꯌꯥꯝ ꯅꯨꯡꯁꯤꯕ ꯊꯥꯏꯅꯗꯒꯤ ꯑꯗꯨꯝ ꯑꯩꯒꯤ ꯆꯦꯅꯦꯜꯁꯤꯅ ꯍꯧꯔꯛꯄꯗꯒꯤꯅ ꯉꯁꯤ ꯐꯥꯎꯕꯗ ꯌꯦꯡꯕꯤꯔꯛꯄ ꯏꯆꯤꯟ ꯏꯅꯥꯎ ꯈꯔꯗꯤ ꯂꯩ, ꯑꯩ ꯈꯪꯉꯦꯕꯀꯣ꯫ ꯑꯗꯨꯃꯛ ꯄꯨꯝꯅꯃꯛꯇꯣ ꯌꯥꯝ ꯅꯨꯡꯁꯤꯕ ꯐꯣꯡꯗꯣꯛꯆꯔꯤ꯫ ꯁꯤ ꯍꯥꯏꯖꯔꯒ ꯃꯇꯥꯡꯁꯤꯗ ꯕꯥꯏ ꯕꯥꯏ ꯑꯣꯏꯔꯒꯦ꯫ ꯃꯥꯁꯦ ꯅꯣꯛꯏꯔꯥ ꯁꯨꯒꯠꯂꯤꯔꯥ, ꯑꯩꯅ ꯉꯥꯡꯕꯁꯤꯗ ꯀꯔꯤꯅꯣ ꯍꯥꯏꯅ ꯁꯨꯃꯥꯏꯅ ꯑꯃꯨꯛ ꯌꯦꯡꯉꯤꯅꯤ ꯃꯌꯥꯝ꯫ ꯂꯣꯏꯅꯕ ꯂꯨꯈ꯭ꯔꯕ ꯖꯥꯠꯅꯤ ꯁꯤ ꯅꯨꯄꯥꯁꯦ, ꯂꯣꯏꯅꯕ ये है नकली स्माइल। ꯂꯣꯏꯅꯕꯁꯦ ꯌꯥꯝ ꯂꯨꯏ ꯃꯌꯥꯝ꯫ ꯈꯣꯡꯊꯥꯡ ꯈꯨꯗꯤꯡꯗ ꯃꯥꯁꯦ ꯃꯥꯒꯤ ꯅꯣꯛꯅꯕꯒꯤ, ꯃꯥꯁꯦ ꯍꯔꯥꯎꯅꯕꯒꯤ ꯍꯣꯠꯅꯕꯗ ꯑꯩ ꯌꯥꯝ ꯋꯥꯖꯩꯌꯦꯕꯀꯣ꯫ ꯑꯗꯨꯗꯨꯅ ꯋꯥꯇ ꯉꯥꯡꯉꯁꯨ ꯑꯩꯅ ꯈꯤꯇꯪ ꯍꯦꯟꯅ ꯉꯥꯡꯈꯤꯕꯗ ꯁꯨꯃꯥꯏꯅ ꯌꯦꯡꯉꯤꯗꯣ ꯀꯩꯁꯨꯝꯒꯤ ꯅꯠꯇꯦꯕ꯫ ꯃꯥꯁꯦ ꯃꯥꯒꯤ ꯃꯃꯥꯏꯁꯦ ꯌꯦꯡꯉꯤꯅꯦ, ꯃꯥꯏꯊꯣꯡꯁꯦ ꯌꯦꯡꯉꯤꯅꯦꯕ ꯑꯩꯅ ꯁꯥꯎꯈ꯭ꯔꯕ꯭ꯔꯥ, ꯅꯣꯛꯏꯕ꯭ꯔꯥ, ꯀꯔꯤꯅꯣ ꯍꯥꯏꯅꯀꯣ꯫ ये है नकली स्माइल। ꯀꯔꯤꯒꯤ ꯅꯀꯂꯤ ꯁ꯭ꯃꯥꯏꯜ ꯇꯧꯗꯣꯏꯅꯣ ꯅꯪ? ये है असली स्माइल। ꯐꯔꯕ? ꯅꯪ ꯈꯣꯡꯒ꯭ꯔꯥꯎꯗꯨꯅ ꯏꯍꯣꯡ ꯍꯣꯡꯉꯦ꯫ ꯐꯖꯔꯦ꯫ ꯐꯝꯃꯨꯅꯦ, ꯕꯥꯏ ꯇꯧꯒꯦꯅꯦ꯫ ꯆꯦꯜꯂꯤ ꯇꯧꯔꯤꯁꯦ ꯀꯩꯒꯤꯅꯣ ꯁꯤꯕꯣ? ꯕꯥꯏ ꯇꯧꯗ꯭ꯔꯤꯕꯣ ꯅꯪ? ꯀꯔꯤꯅꯣ? ꯈꯣꯡꯒ꯭ꯔꯥꯎꯗꯨ ꯆꯤꯡꯊꯧꯅꯦ꯫ ꯏꯁ, ꯑꯩꯅꯦ ꯄꯦꯟꯕꯖꯥꯠꯅꯤꯗ ꯁꯤꯗ꯫ ꯇꯧꯔꯣ, ꯕꯥꯏ ꯇꯧꯔꯣ꯫ ꯃꯥꯅ ꯀꯔꯤꯒꯤꯅꯣ ꯃꯨꯛꯕꯥꯡꯒ ꯇꯧꯔ ꯆꯦꯟꯒꯦ ꯍꯣꯠꯅꯔꯤꯁꯤꯕꯣ? ꯃꯌꯥꯝ ꯉꯁꯤꯒꯤ ꯃꯨꯛꯕꯥꯡ ꯃꯇꯥꯡꯁꯤꯗ ꯂꯣꯏꯁꯤꯟꯖꯔꯒꯦ꯫ ꯕꯥꯏ ꯕꯥꯏ ꯑꯣꯏꯔꯒꯦ꯫ ꯑꯩꯈꯣꯏ ꯗꯥꯗꯤ ꯆꯦꯟꯗꯒꯤ ꯇꯧꯔꯦ, ꯃꯊꯨꯟꯗ ꯅꯥꯟꯊꯔꯕ ꯀꯩꯅꯣꯝ ꯇꯧꯔꯤ꯫ ꯕꯥꯏ꯫ ꯅꯥꯟꯊꯔꯛꯄꯗꯨꯗ ꯏꯁꯀ꯭ꯔꯥꯞ ꯑꯣꯜꯂꯦꯅꯦ꯫ ꯀ꯭ꯔꯣꯛ ꯀ꯭ꯔꯣꯛ ꯂꯥꯎꯔꯦꯅꯦ ꯈꯨꯠꯁꯦ꯫